MLA ꯌꯥꯝ ꯗꯔꯀꯥꯔ ꯑꯣꯏ ꯍꯥꯏꯔꯒ MLA ꯊꯥꯗꯣꯛꯎ ꯍꯥꯏꯔꯦ꯫ ꯑꯗꯨ ꯃꯤꯆꯝ ꯑꯣꯏꯅ ꯗꯤꯃꯥꯟ ꯇꯧꯁꯤ ꯍꯥꯏꯕꯅꯤ ꯃꯣꯏꯅ ꯈꯜꯂꯤꯁꯦ꯫ ꯃꯣꯏꯅ ꯍꯥꯏꯕꯅ ꯀꯟꯇ꯭ꯔꯗꯤꯛ ꯇꯧꯗ꯭ꯔꯕ꯫ ꯄꯣꯂꯤꯇꯤꯀꯦꯜ ꯗꯤꯃꯥꯟꯗ MLAꯁꯤ ꯌꯥꯝ ꯗꯔꯀꯥꯔ ꯑꯣꯏꯌꯦꯕ꯫ ꯑꯗꯨ ꯑꯣꯏꯔꯗꯤ ꯗꯔꯀꯥꯔ ꯑꯣꯏꯕ ꯃꯤꯕꯨ ꯔꯤꯖꯥꯏꯟ ꯇꯧꯔꯣ ꯍꯥꯏꯔꯦ꯫ ꯑꯗꯨ ꯔꯤꯖꯥꯏꯟ ꯇꯧꯊꯣꯛꯈ꯭ꯔꯁꯦꯕ꯫ ꯃꯤꯆꯝ ꯑꯣꯏꯅ ꯊꯦꯡꯅꯕꯒ MLA ꯊꯦꯡꯅꯕꯒ ꯀꯔꯤ ꯗꯤꯐ꯭ꯔꯦꯟꯁ ꯂꯩꯒꯦꯕ? ꯃꯣꯏꯒꯤ ꯏꯝꯄꯣꯔꯇꯦꯟ ꯍꯥꯏꯗꯣꯛꯑꯔꯣꯏ, ꯍꯥꯏꯗꯣꯛꯑꯣꯏ꯫ ꯑꯗꯨꯕꯨ ꯏꯝꯄꯣꯔꯇꯦꯟꯁꯇꯣ ꯍꯥꯏꯕ ꯋꯥꯅꯤꯗ, ꯃꯣꯏꯅ ꯈꯜꯂꯤꯕꯗꯣ, ꯃꯣꯏꯅ ꯈꯔ ꯍꯥꯏꯔꯤꯕꯗꯣ ꯀꯟꯇ꯭ꯔꯥꯁ ꯇꯧꯋꯦ꯫ ꯑꯗꯨꯅ ꯃꯁꯤꯗ ꯑꯩꯈꯣꯏꯅ ꯌꯥꯝꯅ ꯀꯨꯏꯅ ꯈꯟꯅꯕꯒꯤ ꯑꯥꯔꯊꯗꯤ ꯊꯣꯛꯇꯦ꯫ ꯑꯗꯨꯕꯨ ꯑꯩꯅ ꯍꯥꯏꯅꯤꯡꯕꯗꯤ, ꯂꯥꯁ ꯄꯣꯏꯟꯗ ꯑꯩꯁꯦ ꯍꯥꯏꯅꯤꯡꯕꯗꯤ, ꯑꯩꯈꯣꯏ ꯀꯩ ꯀꯩ ꯑꯣꯏꯔꯁꯨ ꯑꯩꯈꯣꯏ ꯃꯅꯤꯄꯨꯔꯁꯦ ꯂꯩꯃꯤꯟꯅꯔꯤꯕ ꯑꯩꯈꯣꯏ ꯖꯥꯇꯤ ꯇꯣꯉꯥꯟ ꯇꯣꯉꯥꯟꯕ ꯌꯥꯝꯃꯤ꯫ ꯑꯗꯨꯕꯨ ꯃꯅꯤꯄꯨꯔꯒꯤ ꯑꯄꯨꯟꯕꯒꯤ ꯌꯦꯡꯉꯒ ꯉꯥꯡꯂꯛꯄ ꯃꯇꯝꯗꯗꯤ ꯍꯧꯖꯤꯛ ꯃꯇꯝꯁꯤꯗ ꯌꯥꯝ ꯁꯤꯆꯨꯋꯦꯁꯟꯁꯤ ꯌꯥꯗ꯭ꯔꯦ, ꯌꯥꯝꯅ ꯀ꯭ꯔꯤꯇꯤꯀꯦꯜ ꯑꯣꯏꯔꯦ, ꯂꯩꯔꯤꯕ ꯀꯩꯅꯣꯁꯤ, ꯏꯁꯨꯁꯤ ꯌꯥꯝꯅ ꯀꯩꯅꯣ ꯇꯧꯔꯦ꯫ ꯑꯗꯨ ꯑꯣꯏꯔꯒꯗꯤ ꯑꯩꯈꯣꯏꯅ ꯈꯔ ꯍꯥꯏꯗꯕꯨ ꯑꯩꯒꯤ ꯀꯝꯃ꯭ꯌꯨꯅꯤꯇꯤ ꯏꯟꯇꯔꯦꯁꯇ ꯈꯛꯇ, ꯑꯩ ꯀꯝꯃ꯭ꯌꯨꯅꯤꯇꯤ ꯀꯟꯗꯕ ꯌꯥꯗꯦ, ꯑꯩꯅ ꯀꯝꯃ꯭ꯌꯨꯅꯤꯇꯤ ꯀꯟꯗꯕ ꯌꯥꯗꯦꯅ ꯑꯇꯣꯞ ꯑꯇꯣꯞꯄꯅ, ꯅꯥꯒꯥꯅꯁꯨ ꯑꯩꯒꯤ ꯀꯝꯃ꯭ꯌꯨꯅꯤꯇꯤꯁꯤ ꯀꯟꯗꯕ ꯌꯥꯗꯦ, ꯑꯗꯨ ꯀꯨꯀꯤꯅꯁꯨ ꯀꯨꯀꯤꯒꯤ ꯀꯝꯃ꯭ꯌꯨꯅꯤꯇꯤ ꯀꯟꯗꯕ ꯌꯥꯗꯦ, ꯑꯗꯨ ꯄꯥꯉꯜꯅꯁꯨ ꯄꯥꯉꯜꯒꯤ ꯀꯝꯃ꯭ꯌꯨꯅꯤꯇꯤ ꯀꯟꯗꯕ ꯌꯥꯗꯦ, ꯃꯩꯇꯩꯅꯁꯨ ꯃꯩꯇꯩꯒꯤ ꯀꯝꯃ꯭ꯌꯨꯅꯤꯇꯤ ꯀꯟꯗꯕ ꯌꯥꯗꯦ ꯍꯥꯏꯕ ꯋꯥꯈꯜꯂꯣꯟꯗ ꯈꯛꯇ ꯀꯣꯛ ꯊꯥꯗꯅꯔꯒꯗꯤ ꯃꯅꯤꯄꯨꯔꯁꯤ ꯑꯄꯨꯟꯕꯒꯤ ꯃꯅꯤꯄꯨꯔ ꯍꯥꯏꯕꯗꯨꯗꯤ ꯑꯣꯏꯔꯣꯏꯕ꯫ ꯃꯁꯤ ꯑꯄꯨꯟꯕꯒꯤ ꯃꯅꯤꯄꯨꯔ ꯑꯣꯏꯒꯦ ꯍꯥꯏꯔꯒꯗꯤ ꯍꯥꯏꯔꯤꯕ ꯅꯥꯒꯥꯒꯤ ꯋꯥꯈꯜꯂꯣꯟꯁꯤ ꯀꯨꯀꯤꯅ ꯐꯖꯅ ꯈꯪꯕ ꯇꯥꯕꯅꯤ, ꯀꯨꯀꯤꯅꯁꯨ ꯅꯥꯒꯥꯒꯤ ꯈꯪꯕ ꯇꯥꯕꯅꯤ꯫ ꯑꯗꯨ ꯃꯁꯤꯒꯨꯝꯕ ꯂꯥꯛꯄ ꯃꯇꯝꯗ ꯃꯩꯇꯩꯅꯁꯨ ꯄꯥꯉꯜꯒꯤ ꯋꯥꯈꯜꯂꯣꯟ ꯐꯖꯅ ꯈꯪꯒꯗꯕꯅꯤ, ꯑꯗꯨ ꯄꯥꯉꯜꯅꯁꯨ ꯃꯩꯇꯩꯒꯤ ꯋꯥꯈꯜꯂꯣꯟ ꯈꯪꯒꯗꯕꯅꯤ꯫ ꯍꯥꯏꯔꯤꯕ ꯄꯥꯉꯜꯒ ꯃꯩꯇꯩꯅꯁꯨ ꯀꯨꯀꯤ ꯃꯩꯇꯩꯒꯤ ꯋꯥꯈꯜꯂꯣꯟꯁꯤ ꯀꯔꯤ ꯂꯩꯒꯦꯅ ꯃꯁꯤꯃꯛ ꯐꯥꯎꯗꯣꯛꯅꯔꯒ ꯈꯪꯅꯔꯀꯥꯟꯗ ꯈꯛꯇꯗ ꯑꯩꯈꯣꯏ ꯏꯪ ꯇꯞꯄꯗꯨ ꯂꯩꯅꯦꯕ꯫ ꯅꯠꯇꯕꯤꯗ ꯑꯩꯒꯤ ꯁꯨꯝ, ꯑꯩꯒꯤ ꯖꯥꯠꯇꯤ ꯃꯨꯠꯄ ꯌꯥꯔꯣꯏ, ꯃꯤꯒꯤ ꯖꯥꯠ ꯃꯨꯠꯂꯁꯨ ꯑꯩꯒꯤ ꯖꯥꯠ ꯃꯨꯠꯄ ꯌꯥꯔꯣꯏ ꯍꯥꯏꯕꯒꯤ ꯋꯥꯈꯜꯂꯣꯟꯗꯨ ꯈꯛꯇ ꯆꯠꯈ꯭ꯔꯗꯤ ꯑꯄꯨꯟꯕꯒꯤ ꯋꯥ ꯅꯠꯇꯕ, ꯑꯄꯨꯟꯕꯒꯤ ꯀꯝꯃ꯭ꯌꯨꯅꯤꯇꯤꯁꯤꯡ ꯂꯩꯔꯤꯕꯒꯤ ꯅꯠꯇꯕ, ꯑꯁꯤꯗ ꯅꯠꯇꯕꯤꯗ ꯇꯣꯉꯥꯟ ꯇꯣꯉꯥꯟꯕ ꯋꯥꯈꯜꯂꯣꯟꯒꯤ ꯍꯧꯖꯤꯛ ꯑꯃ ꯉꯥꯡꯉꯨꯔꯦ ꯑꯩꯈꯣꯏꯒꯤ, ꯑꯃ ꯍꯥꯏꯔꯦ ꯑꯩꯈꯣꯏꯒꯤ ꯍꯥꯏꯕ ꯋꯥꯈꯜꯂꯣꯟꯗ ꯂꯩꯔꯤ ꯐꯥꯎꯁꯤꯗꯤ ꯃꯅꯤꯄꯨꯔꯗ ꯄꯤꯁꯁꯤ ꯂꯥꯛꯄ ꯉꯝꯃꯣꯏ꯫ ꯑꯗꯨꯒ ꯑꯐꯕ ꯃꯅꯤꯄꯨꯔꯁꯨ ꯑꯣꯏꯔꯣꯏ꯫ ꯃꯁꯤ ꯈꯜꯂꯤ ꯐꯥꯎ, ꯑꯩꯒꯤ ꯀꯝꯃ꯭ꯌꯨꯅꯤꯇꯤ ꯈꯛꯀꯤ ꯈꯜꯂꯤ ꯐꯥꯎꯁꯤꯗꯤ ꯃꯅꯤꯄꯨꯔꯗ ꯏꯔꯥꯡ ꯍꯥꯏꯕꯁꯤꯗꯤ ꯑꯗꯨꯝ ꯂꯩꯈꯤꯅꯤ꯫ ꯑꯃ ꯅꯠꯇ꯭ꯔꯒ ꯑꯃ, ꯑꯃ ꯅꯠꯇ꯭ꯔꯒ ꯑꯃ ꯑꯗꯨꯝ ꯊꯣꯛꯈꯤꯒꯅꯤ꯫ ꯑꯗꯨꯅ ꯃꯁꯤꯒꯨꯝꯕ ꯄꯨꯝꯅꯃꯛ ꯑꯁꯤ ꯊꯥꯗꯣꯛꯄ ꯑꯃ ꯆꯪꯉꯦꯕꯀꯣ꯫ ꯑꯄꯨꯟꯕ ꯃꯅꯤꯄꯨꯔ ꯂꯩꯔꯒ ꯌꯥꯝ ꯅꯨꯡꯁꯤ ꯆꯥꯟꯅꯅ ꯂꯩꯔꯒ, ꯑꯩꯈꯣꯏ ꯇꯨꯡꯒꯤ ꯐ꯭ꯌꯨꯆꯔꯒꯤ ꯑꯐꯕ ꯁ꯭ꯇꯦꯠ ꯑꯃ, ꯁ꯭ꯇꯦꯠ, ꯂꯩꯕꯥꯛ ꯑꯃ ꯑꯣꯏꯍꯟꯁꯤ꯫ ꯑꯗꯨꯒ ꯂꯩꯔꯤꯕ ꯄꯨꯝꯅꯃꯛꯁꯤ ꯏꯪ ꯇꯞꯅ ꯂꯩꯍꯜꯂꯒ ꯑꯃꯒꯤ ꯑꯃꯒꯤ ꯋꯥꯈꯜꯂꯣꯟꯗꯨ, ꯃꯥꯒꯤ ꯃꯥꯒꯤ ꯋꯥꯈꯜꯂꯣꯟ ꯃꯌꯥꯝꯁꯤ ꯀꯣꯑꯣꯄꯔꯦꯠ ꯇꯧꯅꯔꯒ, ꯑꯩꯈꯣꯏꯅ ꯀꯩ ꯆꯤꯡꯗ ꯂꯩꯔꯤꯕ ꯇ꯭ꯔꯥꯏꯕꯦꯜꯁꯤꯡꯁꯤꯅ ꯚꯦꯂꯤꯗ ꯂꯩꯔꯤꯕꯁꯤꯡꯁꯤꯕꯨ ꯀꯃꯥꯏꯅ ꯇꯧꯔꯒ ꯃꯣꯏꯁꯤꯕꯨ ꯃꯇꯦꯡ ꯇꯧꯁꯤꯒꯦ, ꯚꯦꯂꯤ ꯂꯩꯕꯁꯤꯡꯁꯨ ꯆꯤꯡꯗ ꯂꯩꯔꯤꯕ ꯇ꯭ꯔꯥꯏꯕꯦꯜꯁꯤꯡꯁꯤ ꯀꯃꯥꯏꯅ ꯃꯇꯦꯡ ꯇꯧꯁꯤꯒꯦ ꯍꯥꯏꯅ ꯈꯟꯅꯔꯒ ꯃꯇꯝ ꯈꯛꯇꯗ ꯍꯥꯏꯔꯤꯕ ꯏꯁꯨꯁꯤ ꯀꯔꯤꯁꯨ ꯊꯣꯛꯑꯣꯏ꯫ ꯁꯦꯄꯔꯦꯠ ꯑꯣꯏꯁꯨ ꯄꯥꯝꯃꯣꯏ꯫ ꯑꯗꯨꯒ ꯑꯩꯈꯣꯏ ꯌꯨꯅꯤꯌꯟ ꯇꯦꯔꯤꯇꯣꯔꯤ ꯇꯣꯉꯥꯟꯅ ꯆꯠꯈ꯭ꯔꯒꯦ, ꯃꯅꯤꯄꯨꯔꯗꯒꯤ ꯇꯣꯉꯥꯟꯅ ꯆꯠꯈ꯭ꯔꯒꯦ ꯍꯥꯏꯁꯨ ꯑꯃꯐꯥꯎ ꯊꯣꯛꯑꯣꯏꯕ꯫ ꯑꯗꯨꯕꯨ ꯃꯣꯠ ꯗꯤꯐ꯭ꯔꯦꯟꯁ ꯂꯩꯔꯒꯗꯤ ꯑꯩ ꯈꯛ ꯍꯥꯏꯔꯗꯤ, ꯑꯩ ꯈꯛ ꯍꯥꯏꯔꯗꯤ ꯂꯣꯏꯅꯃꯛ ꯇꯣꯉꯥꯟ ꯇꯣꯉꯥꯟꯅ ꯊꯣꯛꯑꯅꯤ ꯍꯥꯏꯕ꯫ ꯑꯣꯖꯥ ꯃꯩꯕꯣꯟꯗ ꯂꯥꯛꯆꯒꯦ꯫ ꯑꯣꯖꯥ, ꯑꯩꯈꯣꯏꯒꯤ ꯍꯧꯖꯤꯛꯁꯤ ꯑꯩꯈꯣꯏꯒꯤ ꯀꯨꯀꯤ ꯍ꯭ꯌꯨꯃꯦꯟ ꯔꯥꯏꯠꯁ ꯀꯥꯎꯟꯁꯤꯜꯅ ꯀꯨꯀꯤ MLA, including minister ꯑꯅꯤ ꯌꯥꯎꯔꯀꯥꯟꯗ ꯃꯈꯣꯏ 10ꯁꯦ ꯔꯤꯖꯥꯏꯟ ꯇꯧ ꯍꯥꯏꯕꯒꯤ ꯄꯣꯠ ꯑꯃꯈꯛ ꯂꯥꯛꯏ꯫ ꯃꯇꯥꯡꯁꯤꯗ ꯂꯥꯛꯅꯤꯡꯉꯤꯕ ꯀꯣꯏꯁꯟꯗꯤ, ꯃꯈꯣꯏꯁꯦ ꯔꯤꯖꯥꯏꯟ ꯇꯧꯒꯗ꯭ꯔꯥ ꯅꯠꯇ꯭ꯔꯒꯅ ꯑꯗꯨꯃꯛ ꯍꯥꯟꯅꯒꯨꯝꯅ ꯂꯩꯒꯗ꯭ꯔꯥ ꯍꯥꯏꯕ ꯀꯣꯏꯁꯟꯁꯤꯅꯦ ꯍꯧꯖꯤꯛ ꯂꯥꯛꯏꯕꯁꯦ ꯃꯤꯌꯥꯝꯒꯤ ꯋꯥꯈꯜꯗ꯫ ꯑꯗꯨꯒ ꯃꯈꯣꯏꯅ ꯍꯧꯖꯤꯛ ꯑꯃꯨꯛ ꯔꯤꯖꯥꯏꯟ ꯇꯧꯒꯗꯕꯅꯤ ꯍꯥꯏꯕꯒꯤ ꯄꯣꯠ ꯑꯃꯈꯛ ꯂꯥꯛꯏꯕꯁꯤ, ꯃꯁꯤ ꯂꯩꯔꯤꯕ ꯑꯩꯈꯣꯏꯒꯤ ꯀꯣꯟꯐ꯭ꯂꯤꯛ ꯏꯔꯥꯡꯁꯤ ꯁꯥꯡꯊꯅꯕꯒꯤꯗꯃꯛꯇ ꯑꯅꯧꯕ ꯄ꯭ꯂꯥꯟ ꯑꯃꯈꯛ ꯑꯣꯏꯔꯕ꯭ꯔꯥ ꯍꯥꯏꯕꯒꯤ ꯄꯣꯠ ꯑꯃꯈꯛꯁꯨꯅꯤ꯫ ꯑꯣꯖꯥ ꯀꯃꯥꯏꯅ ꯊꯝꯕꯤꯅꯤꯡꯉꯤ? ꯉꯁꯤꯒꯤ ꯇꯣꯄꯤꯛꯇ MLA 10 ꯐꯝ ꯊꯥꯗꯣꯛꯄꯒꯤꯅꯤ꯫ ꯃꯁꯤꯗ ꯑꯩꯅ ꯊꯝꯖꯅꯤꯡꯕꯗꯤ, ꯍꯧꯖꯤꯛ ꯀꯨꯀꯤ ꯍ꯭ꯌꯨꯃꯦꯟ ꯔꯥꯏꯠ ꯀꯥꯎꯟꯁꯤꯜꯅ ꯃꯣꯏꯅ ꯉꯥꯡꯂꯤꯕ ꯈꯣꯠꯂꯤꯕ 10ꯁꯤ ꯁ꯭ꯇꯦꯞ ꯗꯥꯎꯟ ꯇꯧꯕꯤꯔꯒꯗꯤ ꯍꯥꯏꯅ ꯗꯤꯃꯥꯟ ꯇꯧꯔꯤꯁꯤ, ꯑꯩꯅ ꯏꯍꯥꯟ ꯍꯥꯟꯕ ꯊꯝꯖꯅꯤꯡꯕꯗꯤ, ꯀꯨꯀꯤ ꯍ꯭ꯌꯨꯃꯦꯟ ꯔꯥꯏꯠꯅ ꯍꯧꯖꯤꯛ ꯍꯥꯏꯔꯤꯕ MLA 10ꯁꯤ ꯁ꯭ꯇꯦꯞ ꯗꯥꯎꯟ ꯇꯧꯔꯣ, ꯔꯤꯖꯥꯏꯟ ꯇꯧꯔꯣ ꯍꯥꯏꯕꯁꯤ ꯃꯈꯣꯏꯒꯤ ꯑꯣꯊꯣꯔꯤꯇꯤ ꯅꯠꯇꯦꯅ ꯑꯩ ꯍꯥꯟꯅ ꯊꯝꯖꯒꯦ꯫ ꯃꯈꯣꯏꯁꯤ, ꯃꯈꯣꯏ 10ꯁꯤꯕꯨ ꯅꯪ ꯐꯝꯗꯒꯤ, MLAꯗꯒꯤ ꯄ꯭ꯔꯖꯥꯒꯤ ꯃꯤꯍꯨꯠ ꯑꯣꯏꯅ ꯂꯩꯔꯤꯕ ꯅꯣꯏ 10ꯁꯦ ꯔꯤꯖꯥꯏꯟ ꯇꯧꯔꯣ ꯍꯥꯏꯅ ꯍꯥꯏꯕꯒꯤ ꯑꯣꯊꯣꯔꯤꯇꯤꯁꯤ ꯀꯨꯀꯤ ꯍ꯭ꯌꯨꯃꯦꯟ ꯔꯥꯏꯠꯇ ꯂꯩꯇꯦꯅ ꯂꯧꯖꯒꯦ꯫ ꯃꯔꯝꯗꯤ ꯀꯨꯀꯤ ꯍ꯭ꯌꯨꯃꯦꯟ ꯔꯥꯏꯠ ꯍꯥꯏꯕꯁꯤ, ꯍ꯭ꯌꯨꯃꯦꯟ ꯔꯥꯏꯠ ꯍꯥꯏꯕꯁꯤ ꯄ꯭ꯔꯖꯥꯕꯨ ꯀꯟꯅꯕ, ꯄ꯭ꯔꯖꯥꯒꯤꯗꯃꯛꯇ ꯐꯅꯕ, ꯑꯗꯨ ꯄ꯭ꯔꯖꯥꯒꯤ ꯑꯦꯒꯦꯟꯁꯇ ꯂꯥꯛꯄ ꯃꯇꯝꯗ ꯀꯩꯅꯣꯒꯤ ꯃꯈꯣꯏꯁꯤꯅ ꯄ꯭ꯔꯖꯥꯒꯤ ꯐ꯭ꯂꯣꯔꯗ ꯂꯦꯞꯂꯒ ꯉꯥꯡꯒꯗꯕꯅꯤ꯫ ꯑꯗꯨꯒꯨꯝꯕ ꯑꯣꯔꯒꯅꯥꯏꯖꯦꯁꯟꯁꯤꯅ ꯄꯕ꯭ꯂꯤꯛꯅ ꯄꯥꯝꯂꯒ ꯊꯥꯒꯠꯈꯤꯕ ꯄꯕ꯭ꯂꯤꯛꯀꯤ ꯔꯤꯄ꯭ꯔꯖꯦꯟꯇꯦꯇꯤꯞ ꯑꯣꯏꯔꯤꯕ MLA 10ꯁꯤꯕꯨ ꯃꯈꯣꯏꯅ ꯃꯁꯤꯗꯒꯤ ꯐꯝꯗꯒꯤ ꯔꯤꯖꯥꯏꯟ ꯇꯧꯔꯣ ꯍꯥꯏꯅ ꯍꯥꯏꯔꯛꯏꯁꯤ ꯃꯣꯏ ꯑꯣꯊꯣꯔꯤꯇꯤ ꯅꯠꯇꯦꯅ꯫ ꯃꯁꯤ ꯑꯩꯅ ꯍꯥꯏꯔꯤꯕ ꯃꯔꯝꯗꯤ ꯍꯥꯏꯔꯤꯕ ꯄ꯭ꯔꯖꯥꯁꯤꯡꯒꯤ ꯔꯤꯄ꯭ꯔꯖꯦꯟ ꯑꯣꯏꯔꯤꯕ 10ꯁꯦ ꯀꯨꯀꯤ ꯄ꯭ꯔꯖꯥꯁꯤꯡꯁꯤꯅ ꯌꯥꯔꯕ꯭ꯔꯕ? ꯍꯥꯏꯔꯤꯕ ꯀꯨꯀꯤ ꯍ꯭ꯌꯨꯃꯦꯟ ꯔꯥꯏꯠ ꯀꯥꯎꯟꯁꯤꯜꯅ ꯗꯤꯃꯥꯟ ꯇꯧꯔꯤꯕꯁꯤ ꯄ꯭ꯔꯖꯥꯁꯤꯡꯅ ꯌꯥꯔꯝꯒꯗꯕ ꯃꯥꯟꯗꯦꯕꯀꯣ꯫ ꯃꯥ ꯃꯥꯒꯤ ꯁꯄꯣꯔꯠ, ꯃꯥ ꯃꯥꯒꯤ ꯔꯤꯄ꯭ꯔꯖꯦꯟꯇꯦꯇꯤꯞꯁꯤꯕꯨ ꯀꯟꯅꯤꯡꯂꯝꯒꯅꯦꯕꯀꯣ꯫ ꯃꯁꯤ ꯍꯦꯛ ꯊꯥꯗꯣꯛꯈꯤꯕ ꯍꯥꯏꯕꯁꯤ ꯑꯩꯈꯣꯏꯒꯤ ꯃꯅꯤꯄꯨꯔꯒꯤ ꯑꯣꯏꯅ ꯑꯦꯁꯦꯝꯕ꯭ꯂꯤꯗ ꯔꯤꯄ꯭ꯔꯖꯦꯟ ꯇꯧꯅꯕꯒꯤ ꯍꯥꯏꯅ ꯊꯥꯒꯠꯈꯤꯕ ꯑꯩꯈꯣꯏꯒꯤ ꯃꯤꯍꯨꯠ ꯑꯣꯏꯔꯤꯕꯁꯤꯡꯁꯤꯕꯨ ꯍꯥꯏꯔꯤꯕ ꯑꯣꯔꯒꯅꯥꯏꯖꯦꯁꯟ ꯑꯃꯈꯛꯅ, NGO ꯇꯥꯏꯞꯅꯤ ꯃꯣꯏꯁꯨ, ꯑꯗꯨꯒꯨꯝꯕꯁꯤꯅ ꯍꯦꯛꯇ ꯇꯣꯛ ꯍꯥꯏꯔꯒ ꯇꯣꯛꯀꯗꯕ ꯅꯠꯇꯦꯕꯀꯣ꯫ ꯑꯗꯨ ꯇꯣꯛꯀꯗꯕ ꯃꯔꯝꯗꯨ ꯃꯣꯏꯅ ꯐꯖꯅ ꯄꯤꯗꯦꯕꯀꯣ꯫ ꯑꯗꯨꯒ ꯃꯣꯏꯅ ꯇꯣꯛꯀꯗꯕ ꯃꯔꯝꯗꯤ ꯀꯩꯒꯤꯅꯣ ꯍꯥꯏꯕꯕꯨ, ꯑꯩꯈꯣꯏꯅ ꯍꯧꯖꯤꯛ ꯗꯤꯃꯥꯟ ꯇꯧꯔꯤꯕ, ꯁꯦꯄꯔꯦꯠ ꯗꯤꯃꯥꯟ ꯇꯧꯔꯤꯕ, ꯑꯩꯈꯣꯏꯒꯤ ꯇꯣꯉꯥꯟꯅ ꯂꯩꯖꯈ꯭ꯔꯒꯦ ꯍꯥꯏꯅ ꯗꯤꯃꯥꯟ ꯇꯧꯔꯤꯕ ꯄꯨꯝꯅꯃꯛ ꯑꯁꯤꯕꯨ ꯅꯈꯣꯏꯅ 10ꯁꯤꯅ ꯁ꯭ꯇꯦꯞ ꯗꯥꯎꯟ ꯇꯧꯈ꯭ꯔꯕ ꯃꯇꯨꯡ ꯇꯧꯔꯒꯗꯤ ꯑꯩꯈꯣꯏꯒꯤ ꯗꯤꯃꯥꯟ ꯇꯧꯔꯤꯁꯤ ꯄꯥꯡꯒꯜꯁꯤ ꯀꯟꯈꯠꯂꯛꯀꯅꯤ, ꯅꯠꯇ꯭ꯔꯒꯅ ꯑꯩꯈꯣꯏ ꯑꯁꯤꯅ ꯌꯥꯝꯅ ꯁ꯭ꯇꯔꯣꯡ ꯑꯣꯏꯕ ꯃꯦꯁꯦꯖ ꯑꯃ ꯄꯤꯔꯒꯅꯤ ꯍꯥꯏꯕꯒꯤ ꯊꯥꯖꯕꯒꯤ ꯃꯈꯥꯗ ꯃꯣꯏꯅ ꯍꯥꯏꯔꯤꯕꯀꯣ꯫ ꯑꯗꯨ ꯑꯣꯏꯔꯒꯗꯤ ꯍꯥꯏꯔꯤꯕ ꯔꯤꯄ꯭ꯔꯖꯦꯟ ꯇꯧꯔꯤꯕ 10 ꯑꯁꯤꯒꯤ ꯋꯥꯈꯜꯂꯣꯟꯗ, ꯑꯗꯨꯒ ꯃꯁꯤ 10 ꯈꯛꯇꯅ ꯔꯤꯖꯥꯏꯟ ꯇꯧꯔꯒ ꯍꯥꯏꯔꯤꯕ ꯀꯨꯀꯤꯒꯤ ꯋꯥꯈꯜꯂꯣꯟꯗ ꯃꯣꯏꯒꯤ ꯀꯝꯃ꯭ꯌꯨꯅꯤꯇꯤ ꯃꯌꯥꯝꯁꯤꯗ ꯈꯜꯂꯤꯕ, ꯁꯦꯄꯔꯦꯠ ꯄꯥꯝꯂꯤꯕ ꯀꯝꯃ꯭ꯌꯨꯅꯤꯇꯤꯁꯤꯡꯁꯤꯒꯤ ꯑꯄꯥꯝꯕ, ꯃꯁꯤ 10ꯁꯤꯅ ꯔꯤꯖꯥꯏꯟ ꯇꯧꯈ꯭ꯔꯕ ꯃꯇꯨꯡꯗ ꯁꯣꯏꯗꯅ ꯐꯪꯒꯅꯤ ꯍꯥꯏꯕ ꯂꯩꯕ꯭ꯔꯕ? ꯀꯩꯒꯨꯝꯕ ꯃꯁꯤ ꯐꯪꯉꯛꯇꯕ ꯇꯥꯔꯗꯤ ꯍꯥꯏꯔꯤꯕ ꯀꯨꯀꯤꯒꯤ ꯍ꯭ꯌꯨꯃꯦꯟ ꯔꯥꯏꯠ ꯀꯥꯎꯟꯁꯤꯜ ꯑꯁꯤꯅ ꯗꯥꯏꯇ ꯂꯧꯕ ꯉꯝꯒꯗ꯭ꯔꯕ? ꯍꯥꯏꯔꯤꯕ ꯔꯤꯄ꯭ꯔꯖꯦꯟꯇꯦꯇꯤꯞ 10 ꯃꯥꯡꯕꯒꯤꯁꯦ, 10ꯁꯤ ꯔꯤꯖꯥꯏꯟ ꯇꯧꯕꯒꯤꯁꯦ, ꯑꯗꯨ ꯑꯣꯏꯔꯗꯤ ꯃꯣꯏꯅ ꯔꯥꯏꯠ, ꯃꯣꯏꯅ ꯍꯥꯏꯔꯤꯕ ꯗꯤꯃꯥꯟꯁꯤ ꯆꯍꯤ 10 ꯆꯪꯈꯤꯕ ꯌꯥꯏ, 20 ꯆꯪꯈꯤꯕ ꯌꯥꯏ, 50 ꯆꯪꯈꯤꯕ ꯌꯥꯏ꯫ ꯑꯗꯨꯅ ꯃꯁꯤꯗ ꯃꯅꯨꯡꯁꯤꯗ ꯔꯤꯖꯥꯏꯟ ꯇꯧꯔꯒ ꯑꯃꯨꯛ ꯇꯧꯔꯒꯗꯤ ꯍꯥꯏꯔꯤꯕ ꯃꯣꯏꯁꯤ ꯄꯥꯔꯇꯤꯁꯤꯄꯦꯠ ꯇꯧꯗ꯭ꯔꯦ꯫ ꯃꯅꯤꯄꯨꯔꯗ ꯑꯩꯈꯣꯏꯅ ꯀꯩꯅꯣꯒꯤ ꯍꯥꯏꯔꯤꯕ ꯔꯤꯄ꯭ꯔꯖꯦꯟꯇꯦꯇꯤꯞꯁꯦ ꯑꯩꯈꯣꯏ ꯀꯝꯃ꯭ꯌꯨꯅꯤꯇꯤꯁꯤ ꯇꯧꯖꯔꯔꯣꯏ, ꯄꯕ꯭ꯂꯤꯛꯁꯤꯡꯁꯨ ꯌꯥꯔꯦ, ꯀꯝꯃ꯭ꯌꯨꯅꯤꯇꯤꯁꯤꯡ ꯂꯣꯏꯅꯃꯛ ꯌꯥꯔꯦ ꯍꯥꯏꯅ ꯂꯧꯁꯤ ꯑꯃꯔꯣꯝꯗ꯫ ꯑꯗꯨ ꯃꯣꯏꯅ ꯂꯧꯖꯈ꯭ꯔꯁꯨ ꯃꯅꯤꯄꯨꯔꯗꯗꯤ ꯁꯦꯄꯔꯦꯠ ꯄꯤꯔꯔꯣꯏꯕꯀꯣ, ꯑꯗꯨꯒ ꯃꯅꯤꯄꯨꯔꯁꯨ ꯊꯨꯒꯥꯏꯔꯔꯣꯏꯕꯀꯣ꯫ ꯑꯗꯨ ꯑꯣꯏꯔꯒꯗꯤ ꯍꯥꯏꯔꯤꯕ ꯃꯣꯏ ꯔꯤꯄ꯭ꯔꯖꯦꯟ ꯇꯧꯔꯤꯕꯁꯤꯡ ꯇꯣꯛꯈꯤꯕꯒꯤ ꯃꯤꯅꯤꯡ ꯂꯩꯔꯤꯕ꯭ꯔꯕ? ꯑꯗꯨ ꯒꯚꯔꯟꯃꯦꯟ, ꯃꯣꯏꯅ ꯈꯪꯒꯗꯕꯗꯤ ꯒꯚꯔꯟꯃꯦꯟ ꯑꯣꯐ ꯏꯟꯗꯤꯌꯥꯅ ꯍꯧꯖꯤꯛ ꯃꯤꯅꯤꯁꯇ꯭ꯔꯤ ꯑꯣꯐ ꯍꯣꯝ ꯑꯦꯐꯤꯌꯔꯅ, ꯑꯣꯔ ꯄ꯭ꯔꯥꯏꯝ ꯃꯤꯅꯤꯁꯇꯔꯅ, ꯍꯣꯝ ꯃꯤꯅꯤꯁꯇꯔꯅ ꯗꯥꯏꯔꯦꯛ ꯍꯥꯏꯈ꯭ꯔꯕꯅꯤ ꯃꯣꯏꯗ꯫ ꯑꯗꯨꯒ ꯀꯩꯅꯣꯕꯨ ꯅꯈꯣꯏꯒꯤ ꯁꯦꯄꯔꯦꯠ ꯄꯤꯔꯣꯏ, UT ꯄꯤꯔꯣꯏ, ꯁ꯭ꯇꯦꯠ ꯄꯤꯔꯣꯏ ꯍꯥꯏꯈ꯭ꯔꯦ꯫ ꯍꯥꯏꯈꯤꯕꯗꯨꯕꯨ, ꯍꯥꯏꯔꯤꯕ ꯑꯗꯨꯕꯨ ꯒꯚꯔꯟꯃꯦꯟꯒꯤ ꯑꯦꯒꯦꯟꯁꯇ ꯃꯁꯤ ꯍꯥꯏꯔꯤꯕꯁꯤ ꯀꯃꯥꯏꯅ ꯇꯧꯅꯤ? ꯑꯃꯨꯛꯀ ꯌꯦꯁ ꯍꯥꯏꯍꯟꯅꯕꯒꯤꯗꯃꯛꯇ ꯃꯣꯏꯁꯦ ꯐꯝꯗꯒꯤ ꯊꯥꯗꯣꯛꯂꯒ, ꯐꯝꯗꯒꯤ ꯇꯥꯍꯜꯂꯒ ꯑꯩꯈꯣꯏ ꯔꯤꯖꯥꯏꯟ ꯇꯧꯔꯦ, ꯑꯩꯈꯣꯏꯗꯤ ꯃꯅꯤꯄꯨꯔꯗ ꯂꯩꯔꯔꯣꯏ, ꯃꯅꯤꯄꯨꯔꯗ ꯄꯨꯜꯂꯔꯣꯏ꯫ ꯌꯦꯁ, ꯃꯗꯨꯒꯤꯗꯃꯛꯇ ꯃꯣꯏ ꯔꯤꯖꯥꯏꯟ ꯇꯧꯕꯅꯤ ꯍꯥꯏꯔꯛꯑꯅꯤ꯫ ꯑꯗꯨꯗꯤ ꯃꯅꯤꯄꯨꯔꯗ ꯂꯩꯔꯔꯣꯏ, MLA ꯑꯣꯏꯕ ꯑꯣꯏꯗꯕ ꯑꯗꯨꯗꯤ ꯃꯈꯣꯏ ꯃꯊꯧꯅꯤꯀꯣ꯫ ꯑꯗꯨ ꯑꯣꯏꯔꯗꯤ ꯃꯅꯤꯄꯨꯔꯒꯤꯗꯃꯛꯇꯤ 60 MLAꯁꯤ ꯗꯔꯀꯥꯔ ꯑꯣꯏꯕꯒꯤꯗꯃꯛꯇ ꯃꯣꯏ ꯑꯃ ꯂꯩꯈꯤꯅꯤ꯫ ꯃꯣꯏꯅ ꯇꯣꯛꯈ꯭ꯔꯁꯨ ꯑꯇꯣꯞꯄ ꯑꯃ ꯂꯥꯛꯈꯤꯒꯅꯤ꯫ ꯃꯁꯤꯒꯤ ꯑꯦꯛꯖꯥꯝꯄꯜ ꯑꯃꯈꯛ ꯍꯥꯏꯖꯒꯦ꯫ ꯃꯁꯤ ꯑꯩꯅ ꯍꯥꯏꯔꯝꯃꯤꯁꯤ ꯀꯩꯅꯣꯕꯨ, ꯃꯈꯣꯏꯅ ꯑꯃꯈꯛ ꯍꯥꯏꯌꯦꯕꯀꯣ, ꯃꯣꯏꯒꯤ ꯀꯩꯅꯣꯅ, ꯀꯨꯀꯤ ꯍ꯭ꯌꯨꯃꯦꯟ ꯔꯥꯏꯠꯅ꯫ ꯃꯁꯤꯗ ꯑꯩꯈꯣꯏ 2023ꯀꯤ ꯃꯦ ꯑꯁꯤꯗꯒꯤꯅ ꯑꯩꯈꯣꯏ ꯀꯨꯀꯤ ꯍꯤꯜꯁ ꯍꯥꯏ, ꯀꯨꯀꯤ ꯍꯤꯜꯁꯀ ꯃꯩꯇꯩ ꯚꯦꯂꯤ ꯍꯥꯏꯌꯦ, ꯃꯩꯇꯩ ꯑꯁꯤ ꯑꯩꯈꯣꯏ ꯁꯦꯄꯔꯦꯠ ꯑꯣꯏꯈ꯭ꯔꯕꯅꯤ ꯍꯥꯏ꯫ ꯑꯗꯣ ꯁꯦꯄꯔꯦꯠ ꯑꯣꯏꯕ ꯃꯣꯏ ꯋꯥꯈꯜꯂꯣꯟꯅꯦꯕꯀꯣ, ꯑꯗꯨꯕꯨ ꯁ꯭ꯇꯦꯠꯇꯤ ꯁꯦꯄꯔꯦꯠ ꯑꯣꯏꯈꯤꯗ꯭ꯔꯤ ꯀꯣ꯫ ꯐꯤꯖꯤꯀꯦꯜꯂꯤ ꯃꯣꯏꯅ ꯈꯔ ꯅꯨꯡꯉꯥꯏꯅꯗꯕꯒꯤ, ꯑꯃꯒ ꯑꯃꯒ ꯄꯦꯟꯅꯗꯕꯒꯤ ꯆꯪꯊꯣꯛ ꯆꯪꯁꯤꯟ, ꯆꯠꯊꯣꯛ ꯆꯠꯁꯤꯟ ꯇꯧꯗꯕ ꯋꯥꯗꯅꯤ꯫ ꯑꯗꯨꯕꯨ ꯄꯣꯂꯤꯇꯤꯀꯦꯜꯒꯤ ꯗꯤꯃꯥꯟꯗꯗꯤ ꯁꯦꯄꯔꯦꯠ ꯑꯣꯏꯗ꯭ꯔꯤꯕ꯫ ꯑꯗꯨ ꯐꯤꯖꯤꯀꯦꯜꯂꯤ ꯈꯔ ꯇꯧꯕ ꯋꯥꯅꯤ, ꯑꯗꯨꯕꯨ ꯃꯈꯣꯏꯅ ꯌꯥꯎꯔꯣꯏ ꯍꯥꯏꯔꯁꯨ ꯇꯁꯦꯡ ꯇꯁꯦꯡꯅ ꯇꯧꯒꯗꯕꯅꯤ꯫ ꯑꯗꯨꯅ ꯃꯁꯤꯒꯤ ꯀꯝꯃ꯭ꯌꯨꯅꯤꯇꯤ ꯑꯃꯈꯛꯀꯤ ꯑꯩꯅ ꯍꯦꯛ ꯍꯥꯏꯕꯗꯨꯅꯤ, ꯃꯩꯇꯩꯒ ꯀꯨꯀꯤꯒ ꯆꯪꯅ ꯌꯥꯗ꯭ꯔꯦ, ꯎꯅꯕ ꯌꯥꯗ꯭ꯔꯦ, ꯏꯝꯐꯥꯜꯗ ꯂꯩꯕ ꯌꯥꯗ꯭ꯔꯦ, ꯑꯗꯨ ꯑꯣꯏꯔꯗꯤ ꯑꯩꯈꯣꯏꯒꯤ ꯁ꯭ꯇꯦꯠ ꯑꯃ ꯂꯧꯒꯦ, ꯃꯈꯣꯏ ꯈꯟꯅꯔꯕꯅꯤꯅ ꯑꯩꯈꯣꯏꯗꯤ ꯆꯪꯍꯜꯂꯔꯣꯏ, ꯆꯪꯉꯔꯣꯏ ꯍꯥꯏꯅ ꯃꯈꯣꯏ ꯌꯥꯅꯗ꯭ꯔꯕꯅꯤꯅ ꯑꯩꯈꯣꯏ ꯆꯪꯉꯔꯣꯏ ꯍꯥꯏꯅ ꯑꯩꯈꯣꯏꯒꯤ ꯁꯦꯄꯔꯦꯠ ꯄꯤꯌꯨ ꯍꯥꯏꯕꯗꯨꯗꯤ ꯃꯁꯤ ꯃꯣꯏꯒꯤ ꯗꯤꯃꯥꯟꯁꯦ ꯑꯁꯣꯏꯕ ꯑꯃꯅꯤ꯫ ꯑꯗꯨꯅ ꯃꯗꯨ ꯎꯕꯗꯒꯤꯅꯤ ꯒꯣꯔꯃꯦꯟ ꯑꯣꯐ ꯏꯟꯗꯤꯌꯥꯅ ꯀꯥꯡꯂꯨꯞ ꯑꯃꯈꯛꯀꯤ ꯃꯤꯡꯗ, ꯀꯥꯡꯂꯨꯞ ꯑꯃꯒꯤ ꯃꯤꯡꯗ ꯑꯩꯈꯣꯏ ꯁ꯭ꯇꯦꯠ ꯑꯣꯏꯅ ꯌꯨꯅꯤꯌꯟ ꯇꯦꯔꯤꯇꯣꯔꯤ ꯄꯤꯔꯔꯣꯏ ꯍꯥꯏꯅ ꯑꯣꯄꯟ ꯗꯤꯀ꯭ꯂꯦꯌꯔ ꯇꯧꯔꯤꯁꯦ꯫ ꯑꯁꯤꯗ ꯁꯨꯝ ꯂꯥꯛꯄ ꯃꯇꯝꯗ ꯑꯩꯅ ꯊꯝꯖꯅꯤꯡꯕꯗꯤ ꯀꯩꯒꯤꯅꯣꯕꯨ ꯃꯅꯤꯄꯨꯔꯗ ꯔꯤꯄ꯭ꯔꯖꯦꯟ ꯇꯧꯔꯤꯕ ꯄ꯭ꯔꯖꯥꯁꯤꯡꯒꯤ ꯃꯤꯍꯨꯠ ꯑꯃꯕꯨ ꯀꯩꯁꯨ ꯂꯩꯇꯕ ꯃꯑꯣꯡꯗ, ꯑꯗꯨ ꯀꯨꯀꯤꯁꯤꯡꯒꯤ ꯄ꯭ꯔꯖꯥꯁꯤꯡꯒꯤ ꯑꯄꯥꯝꯕꯒꯤ ꯑꯦꯒꯦꯟꯁꯇ ꯑꯗꯨ ꯃꯣꯏ ꯂꯧꯔꯤꯕ ꯗꯤꯁꯤꯁꯟ, ꯀꯨꯀꯤ ꯍ꯭ꯌꯨꯃꯦꯟ ꯔꯥꯏꯠ ꯂꯧꯔꯤꯕ ꯗꯤꯁꯤꯁꯟ ꯑꯁꯦ ꯑꯩꯗꯤ ꯂꯥꯜꯂꯦꯅ ꯂꯧꯏ꯫ ꯑꯗꯨꯒ ꯍꯥꯏꯔꯤꯕ MLAꯁꯤꯡꯒꯤ ꯑꯄꯥꯝꯕꯁꯨ ꯅꯠꯇꯦ ꯃꯁꯤ꯫ ꯃꯣꯏ ꯍꯥꯏꯖꯔꯁꯨ ꯃꯣꯏ MLAꯅ ꯔꯤꯖꯥꯏꯟ ꯇꯧꯒꯗꯕ ꯅꯠꯇꯦ꯫ ꯑꯗꯨꯒ ꯄꯕ꯭ꯂꯤꯛꯁꯤꯡꯅꯁꯨ ꯔꯤꯖꯥꯏꯟ ꯇꯧꯍꯜꯂꯣꯏ ꯍꯥꯏꯕ ꯃꯣꯏꯒꯤ ꯔꯤꯄ꯭ꯔꯖꯦꯟꯇꯦꯇꯤꯞꯄꯨ꯫ ꯁꯤꯃ ꯂꯩꯔꯦ꯫ ꯑꯗꯨꯒ ꯃꯁꯤ ꯔꯤꯖꯥꯏꯟ ꯇꯧꯕꯒꯤ ꯃꯥꯡꯖꯕ ꯑꯩ ꯑꯦꯛꯖꯥꯝꯄꯜ ꯑꯃ ꯄꯤꯒꯦꯀꯣ꯫ ꯃꯇꯝ ꯑꯃꯗ ꯃꯅꯤꯄꯨꯔꯗ ꯑꯁꯤꯒꯨꯝꯕꯁꯤ ꯂꯣꯏꯅꯃꯛ ꯇꯦꯁꯇꯦꯠ ꯑꯣꯏꯈ꯭ꯔꯕꯅꯤ ꯃꯅꯤꯄꯨꯔꯗ꯫ ꯇ꯭ꯔꯥꯏꯕꯦꯜꯁꯤꯡꯒꯤ ꯗꯤꯁꯇ꯭ꯔꯤꯛ ꯀꯥꯎꯟꯁꯤꯜꯗ ꯑꯩꯈꯣꯏ ꯁꯤꯛꯁ ꯁꯦꯗꯨꯜ ꯄꯤꯌꯨ ꯍꯥꯏꯅ ꯗꯤꯃꯥꯟ ꯇꯧꯔꯦ꯫ ꯑꯩꯈꯣꯏ ꯑꯗꯨꯅ ꯑꯩꯈꯣꯏ ꯃꯁꯤ ꯔꯤꯖꯥꯏꯟ ꯇꯧꯕ ꯈꯛ ꯅꯠꯇꯅ ꯏꯂꯦꯛꯁꯟ ꯐꯥꯎ ꯇꯧꯕ ꯌꯥꯔꯣꯏꯅ ꯆꯍꯤ 5-10 ꯃꯥꯡꯖꯈ꯭ꯔꯕꯅꯤ꯫ ꯑꯗꯨꯕꯨ ꯎꯄꯥꯏ ꯂꯩꯇꯦ꯫ ꯎꯄꯥꯏ ꯂꯩꯇꯕꯒꯤ ꯑꯃꯨꯛꯀ ꯏꯂꯦꯛꯁꯟ ꯑꯃꯨꯛ ꯍꯟꯅ ꯇꯧꯔꯤꯁꯤꯅꯤ꯫ ꯑꯃꯨꯛꯀ ꯇꯧꯔꯒ, ꯑꯃꯨꯛꯀ ꯔꯤꯄ꯭ꯔꯖꯦꯟ ꯇꯧꯔꯒ ꯇꯧꯔꯤꯁꯤꯅꯤ꯫ ꯑꯗꯨ ꯄꯤꯒꯗꯕ ꯒꯚꯔꯟꯃꯦꯟꯠꯅ ꯄꯤꯗ꯭ꯔꯀꯥꯟꯁꯤꯗ ꯃꯣꯏ ꯆꯍꯤ 5-10 ꯃꯥꯡꯍꯧꯈ꯭ꯔꯦꯀꯣ꯫ ꯑꯅꯤꯁꯨꯕꯗꯅ ꯑꯃꯨꯛ ꯂꯥꯛꯀꯦ, ꯍꯧꯖꯤꯛꯀꯤ ADCꯗꯨꯅ ꯑꯣꯜ ꯇ꯭ꯔꯥꯏꯕꯦꯜꯒꯤꯅꯤꯀꯣ꯫ ꯑꯗꯣ ꯑꯅꯤꯁꯨꯕꯗꯨꯅ ꯑꯃꯨꯛꯀ ꯑꯩꯈꯣꯏꯒꯤ ꯅꯥꯒꯥ MLAꯁꯤꯡꯁꯦ ꯏꯂꯦꯛꯁꯟ ꯕꯣꯏꯀꯣꯠ ꯂꯥꯎꯊꯣꯛꯈ꯭ꯔꯦ, ꯂꯦꯞꯄ ꯌꯥꯔꯣꯏꯅ ꯃꯇꯝ ꯑꯃꯗ ꯂꯥꯎꯊꯣꯛꯈ꯭ꯔꯦ꯫ ꯂꯥꯎꯊꯣꯛꯑꯒ ꯃꯗꯨ MLAꯁꯦ ꯑꯩꯈꯣꯏ ꯂꯦꯞꯄ ꯌꯥꯗ꯭ꯔꯦ꯫ ꯑꯗꯨ ꯃꯐꯝ ꯈꯔꯗ ꯀꯨꯀꯤꯁꯤꯡꯅ ꯑꯃꯨꯛꯀ ꯅꯣꯃꯤꯅꯦꯁꯟ ꯐꯥꯏꯜ ꯇꯧꯔꯒ ꯅꯥꯒꯥꯒꯤ ꯑꯦꯔꯤꯌꯥꯗ ꯑꯟꯀꯟꯇꯦꯁ ꯀꯥꯕꯁꯨ ꯌꯥꯎꯅꯈ꯭ꯔꯕꯅꯤ꯫ ꯑꯗꯨ ꯀꯥꯟꯅꯕ ꯀꯩ ꯂꯩꯒꯦꯕ ꯀꯣ? ꯑꯗꯨꯒ ꯑꯍꯨꯝꯁꯨꯕꯗꯅ ꯑꯃꯨꯛꯀ ꯀꯩ ꯂꯩꯒꯦ ꯍꯥꯏꯕꯨ, MPꯁꯨ ꯑꯃꯨꯛ ꯕꯣꯏꯀꯣꯠ ꯇꯧꯗꯣꯔꯦ, ꯑꯩꯈꯣꯏ ꯂꯦꯞꯄ ꯌꯥꯔꯣꯏꯅ꯫ ꯑꯗꯨ ꯃꯇꯝꯗꯁꯨ ꯑꯃꯨꯛꯀ ꯀꯨꯀꯤꯅ ꯑꯃꯨꯛꯀ ꯀꯥꯊꯣꯛꯈ꯭ꯔꯦ꯫ ꯀꯤꯝ ꯒꯥꯡꯊꯦꯟ ꯀꯥꯕꯗꯣ ꯑꯗꯨꯝ ꯇꯧꯊꯣꯛꯈ꯭ꯔꯦ꯫ ꯑꯗꯨꯅꯦꯕ꯫ ꯑꯗꯨꯅ ꯃꯁꯤꯒꯨꯝꯕ ꯑꯩꯈꯣꯏ ꯍꯧꯖꯤꯛ ꯀꯨꯀꯤꯁꯤꯡꯅ ꯔꯤꯖꯥꯏꯟ ꯇꯧ ꯍꯥꯏꯕꯁꯨ ꯃꯗꯨꯒꯤ ꯀꯥꯟꯅꯕ, ꯑꯍꯥꯟꯕ ꯇꯧꯈꯤꯕ ADC election boycott ꯇꯧꯈꯤꯕ, ꯅꯥꯒꯥꯁꯤꯡꯅ MLA boycott, election boycott ꯇꯧꯈꯤꯕ, MPꯒꯤ ꯕꯣꯏꯀꯣꯠ ꯇꯧꯈꯤꯕ, ꯑꯗꯨ ꯃꯣꯏ ꯐꯠꯇꯦ ꯍꯥꯏꯕ ꯅꯠꯇꯦꯀꯣ, ꯑꯩꯗꯤ ꯑꯦꯛꯖꯥꯝꯄꯜ ꯄꯤꯖꯕꯅꯤꯀꯣ꯫ ꯃꯣꯏ ꯗꯤꯃꯥꯟꯒꯤ ꯃꯇꯨꯡ ꯏꯟꯅ ꯂꯦꯞꯄ ꯇꯧꯈꯤꯕꯅꯤ꯫ ꯑꯗꯨꯕꯨ ꯃꯗꯨꯒꯤ ꯀꯥꯟꯅꯕ ꯐꯪꯈꯤꯗꯦ ꯍꯥꯏꯕ ꯋꯥꯅꯤ꯫ ꯑꯗꯨꯕꯨ ꯃꯥꯡꯖꯕꯗꯤ ꯂꯩꯈꯤ꯫ ꯑꯩꯈꯣꯏꯒꯤ ꯔꯤꯄ꯭ꯔꯖꯦꯟꯇꯦꯇꯤꯞ ꯂꯩꯍꯧꯗꯕꯒꯤ ꯑꯋꯥꯕꯗꯤ ꯁꯨꯝ ꯅꯪꯉꯤ꯫ ꯃꯗꯨꯃꯥꯏꯅ ꯍꯧꯖꯤꯛꯀꯤ ꯀꯨꯀꯤꯁꯤꯡ, ꯍ꯭ꯌꯨꯃꯦꯟ ꯔꯥꯏꯠꯁꯤꯡꯅ ꯍꯥꯏꯔꯤꯕ ꯗꯤꯃꯥꯟꯗꯨꯁꯨ ꯔꯤꯖꯥꯏꯟ ꯇꯧꯈꯤꯕ ꯇꯥꯔꯒꯗꯤ ꯄꯕ꯭ꯂꯤꯛꯁꯤꯡꯒꯤ ꯑꯋꯥꯕꯁꯤ ꯁꯣꯏꯗꯅ ꯂꯥꯛꯀꯅꯤ꯫ ꯑꯗꯨꯅ ꯃꯁꯤ ꯌꯦꯡꯂꯒꯗꯤ ꯑꯩꯈꯣꯏ ꯀꯩ ꯀꯩ ꯑꯣꯏꯔꯒꯁꯨ ꯑꯩꯈꯣꯏ ꯃꯁꯤ ꯀꯨꯀꯤ ꯍ꯭ꯌꯨꯃꯦꯟ ꯔꯥꯏꯠꯅ ꯍꯧꯖꯤꯛ ꯗꯤꯃꯥꯟ ꯇꯧꯔꯤꯕꯁꯤ ꯀꯨꯀꯤꯁꯤꯡꯒꯤ, ꯑꯩꯅ ꯍꯥꯏꯖꯅꯤꯡꯕꯗꯤ, ꯃꯈꯣꯏꯒꯤꯗ ꯍꯥꯏꯖꯅꯤꯡꯕꯗꯤ, ꯀꯨꯀꯤ ꯐ꯭ꯌꯨꯆꯔꯁꯤ ꯀꯗꯥꯏ ꯂꯩꯒꯦ ꯍꯥꯏꯁꯦ ꯀꯨꯀꯤ ꯍ꯭ꯌꯨꯃꯦꯟ ꯔꯥꯏꯠ ꯀꯥꯎꯟꯁꯤꯜꯁꯤꯅ ꯎꯔꯕ꯭ꯔꯕ? ꯀꯨꯀꯤ ꯐ꯭ꯌꯨꯆꯔ, ꯇꯨꯡꯒꯤ ꯑꯣꯏꯕ ꯀꯨꯀꯤ ꯐ꯭ꯌꯨꯆꯔꯁꯤ ꯎꯔꯕ꯭ꯔꯥ? ꯑꯗꯨꯒ ꯃꯁꯤ ꯀꯨꯀꯤ ꯐ꯭ꯌꯨꯆꯔꯁꯤ MLA 10ꯁꯤꯅ ꯔꯤꯖꯥꯏꯟ ꯇꯧꯔꯕ ꯃꯇꯨꯡꯗ ꯀꯨꯀꯤ ꯐ꯭ꯌꯨꯆꯔꯁꯤ ꯌꯥꯝꯅ ꯇꯨꯡꯗ ꯌꯥꯝꯅ ꯑꯐꯕ ꯑꯃ ꯐꯪꯒꯅꯤ ꯍꯥꯏꯕꯒꯤ ꯊꯥꯖꯕ ꯂꯩꯕ꯭ꯔꯥ? ꯑꯩꯅ ꯎꯖꯕꯗꯤ ꯃꯗꯨ ꯑꯔꯦꯝꯕ ꯇꯥꯔꯅꯤ꯫ ꯑꯗꯨꯃꯥꯏ, ꯑꯗꯨ ꯁꯨꯞꯄꯨꯗꯤ ꯍꯥꯏꯔꯤꯕ ꯍꯧꯖꯤꯛꯁꯦ, ꯍꯧꯖꯤꯛꯀꯤ ꯃꯣꯏꯅ ꯔꯤꯖꯥꯏꯟ ꯇꯧ ꯍꯥꯏꯅ ꯍꯥꯏꯔꯤꯕ MLAꯁꯤꯡꯁꯤꯅ ꯅꯝꯐꯨꯗ ꯇꯧꯔꯒ ꯃꯣꯏ ꯄꯕ꯭ꯂꯤꯛꯅ ꯄ꯭ꯔꯦꯁꯔ ꯄꯤꯔꯒ ꯅꯝꯐꯨꯗ ꯔꯤꯖꯤꯒꯅꯦꯁꯟ ꯄꯤꯔꯛꯑꯁꯨ, ꯃꯗꯨ ꯄꯤꯔꯛꯄ ꯔꯤꯖꯥꯏꯟꯗꯨ ꯃꯔꯝ ꯆꯥꯗ꯭ꯔꯗꯤ, ꯊ꯭ꯔꯤꯇꯟ ꯇꯧꯔꯒ ꯄꯤꯔꯛꯄꯅꯤ ꯍꯥꯏꯔꯗꯤ ꯑꯁꯤꯗ ꯑꯦꯛꯁꯦꯞ ꯇꯧꯔꯣꯏꯕ꯫ ꯃꯔꯝ ꯃꯥꯒꯤ ꯊꯃꯣꯏꯗꯒꯤ ꯇꯁꯦꯡ ꯇꯁꯦꯡꯅ ꯑꯩꯁꯦ ꯑꯩꯒꯤ ꯄ꯭ꯔꯖꯥꯒꯤ ꯏꯟꯇꯔꯦꯁꯇ ꯑꯩꯒꯤꯁꯤ ꯇꯣꯉꯥꯟꯕ ꯃꯅꯤꯄꯨꯔꯁꯤꯗ ꯑꯩꯈꯣꯏ ꯄꯨꯅꯤꯡꯗ꯭ꯔꯦ, ꯑꯩꯈꯣꯏꯁꯦ, ꯑꯩꯈꯣꯏ ꯖꯥꯇꯤꯁꯦ ꯇꯣꯉꯥꯟꯅ ꯑꯃꯨꯛ ꯆꯠꯆꯈ꯭ꯔꯦꯒꯦ ꯍꯥꯏꯅ ꯍꯥꯏꯔꯒ ꯃꯁꯥꯅ ꯔꯤꯖꯤꯒꯅꯦꯁꯟ ꯄꯤꯕ ꯇꯥꯔꯗꯤ ꯐꯕ꯫ ꯅꯠꯇ꯭ꯔꯗꯤ ꯀꯅꯥꯒꯨꯝꯕꯒꯤ ꯃꯅꯤꯡꯗ ꯏꯟꯕ ꯒ꯭ꯔꯨꯞꯅ ꯇꯧꯕꯅꯤ ꯍꯥꯏꯔꯒꯗꯤ ꯍꯥꯏꯔꯤꯕ ꯔꯤꯖꯤꯒꯅꯦꯁꯟꯗꯣ ꯑꯦꯛꯁꯦꯞ ꯇꯧꯗ꯭ꯔꯗꯤ ꯁꯨꯝ ꯆꯠꯈꯤꯅꯦꯕꯀꯣ꯫ ꯑꯗꯨꯅ ꯃꯁꯤꯒꯤ ꯊꯕꯛꯇꯤ ꯀꯨꯀꯤ ꯍ꯭ꯌꯨꯃꯦꯟ ꯔꯥꯏꯠꯅ ꯗꯤꯃꯥꯟ ꯇꯧꯕꯤꯕ ꯄꯨꯝꯅꯃꯛ ꯑꯁꯤ ꯑꯩꯈꯣꯏꯗꯤ ꯍꯟꯗꯣꯛꯍꯟꯅꯤꯡꯉꯤ꯫ ꯀꯩꯒꯤ? ꯀꯩꯒꯨꯝꯕ ꯍꯟꯗꯣꯛꯍꯟꯅꯤꯡꯕ ꯀꯨꯀꯤ ꯐ꯭ꯌꯨꯆꯔꯒꯤ, ꯃꯅꯤꯄꯨꯔ ꯐ꯭ꯌꯨꯆꯔꯒꯤ ꯅꯨꯡꯁꯤ ꯆꯥꯟꯅꯅ ꯂꯩꯅꯕꯒꯤꯗꯃꯛ, ꯇꯨꯡꯒꯤ ꯃꯤꯔꯣꯟꯒꯤꯗꯃꯛ ꯌꯦꯡꯉꯒꯗꯤ ꯀꯨꯀꯤ ꯍ꯭ꯌꯨꯃꯦꯟ ꯔꯥꯏꯠ ꯗꯤꯃꯥꯟ ꯇꯧꯔꯤꯕ, ꯔꯤꯖꯥꯏꯟ ꯇꯧ ꯍꯥꯏꯕ ꯁ꯭ꯇꯦꯞ ꯑꯁꯦ ꯑꯊꯨꯕ ꯃꯇꯝꯗ ꯍꯟꯗꯣꯛꯄ ꯐꯩ ꯍꯥꯏꯅ ꯑꯍꯥꯟꯕ ꯔꯥꯎꯟꯗ ꯊꯝꯖꯒꯦ꯫ ꯑꯣꯀꯦ, ꯌꯥꯝ ꯐꯖꯅ ꯊꯝꯕꯤꯈ꯭ꯔꯦ꯫ ꯑꯩꯈꯣꯏꯒꯤ for the future of Kuki community ꯑꯃꯗꯤ ꯃꯅꯤꯄꯨꯔꯒꯤ ꯐ꯭ꯌꯨꯆꯔꯒꯤꯗꯃꯛꯇ ꯑꯩꯈꯣꯏꯒꯤ ꯀꯨꯀꯤ ꯍ꯭ꯌꯨꯃꯦꯟ ꯔꯥꯏꯠꯁ ꯀꯥꯎꯟꯁꯤꯜꯅ ꯑꯩꯈꯣꯏꯒꯤ ꯀꯨꯀꯤ MLA 10 resign ꯇꯧꯒꯗꯕꯅꯤ ꯍꯥꯏꯅ ꯂꯧꯈꯠꯂꯛꯏꯕ ꯁ꯭ꯇꯦꯞꯁꯦ, ꯃꯁꯤ ꯍꯟꯗꯣꯛꯄꯁꯤ ꯌꯥꯝꯅꯃꯛ ꯇꯉꯥꯏ ꯐꯗꯦ, ꯍꯟꯗꯣꯛꯄꯁꯤꯅ ꯆꯨꯝꯒꯅꯤ ꯍꯥꯏꯕ ꯋꯥꯐꯝꯗꯨꯅꯤ ꯊꯝꯕꯤꯔꯤꯁꯦ꯫ ꯑꯩ ꯃꯊꯪ ꯑꯩꯈꯣꯏꯒꯤ ꯍꯥꯏꯔꯤꯕ ꯁ꯭ꯇꯦꯞꯁꯤꯡꯁꯦ ꯂꯧꯈꯠꯐꯝ ꯊꯣꯛꯏ ꯍꯥꯏꯕ ꯋꯥꯐꯝꯈꯛꯁꯨ ꯐꯣꯡꯗꯣꯔꯛꯏ꯫ ꯕꯠ ꯍꯧꯖꯤꯛ ꯂꯥꯛꯆꯅꯤꯡꯉꯤꯕ ꯀꯣꯏꯁꯟꯗꯤ ꯑꯩꯈꯣꯏ ꯂꯣꯏꯁꯤꯜꯂꯛꯄ ꯑꯣꯏꯅ, ꯃꯈꯣꯏꯅ ꯔꯤꯖꯥꯏꯟ ꯇꯧꯕ ꯑꯣꯔ ꯇꯧꯗꯕ ꯃꯁꯤꯗ ꯄ꯭ꯔꯣꯕ꯭ꯂꯦꯝ ꯀꯩꯁꯨ ꯂꯩꯇꯦ꯫ ꯃꯈꯣꯏꯅ ꯔꯤꯖꯥꯏꯟ ꯇꯧꯈ꯭ꯔꯒꯁꯨ ꯑꯇꯣꯞꯄ ꯑꯗꯨꯝ ꯑꯗꯒꯤ ꯃꯍꯨꯠ ꯁꯤꯟꯅꯕ ꯑꯗꯨꯝ ꯊꯣꯛꯂꯛꯀꯅꯤ ꯍꯥꯏꯕꯒꯤ ꯄꯣꯠꯇꯨꯅꯤ꯫ ꯑꯗꯨꯒ ꯔꯤꯖꯥꯏꯟꯁꯨ ꯁꯨꯡꯇꯧ ꯇꯧꯔꯣꯏ ꯍꯥꯏꯕ ꯋꯥꯐꯝꯁꯨ ꯄꯥꯕꯨꯡꯅꯁꯨ ꯊꯝꯕꯤꯔꯤ꯫ ꯁ꯭ꯋꯥꯏꯁꯤꯗ ꯀꯟꯀ꯭ꯂꯨꯖꯟ ꯄꯣꯏꯟ ꯑꯣꯏꯅ ꯑꯣꯖꯥꯒꯤ ꯑꯣꯏꯕ ꯑꯣꯄꯤꯅꯤꯌꯟ ꯊꯝꯕꯤꯌꯨ꯫ ꯁꯤꯗ ꯑꯩꯈꯣꯏꯅ ꯇꯦꯟꯇꯛꯅ ꯊꯝꯃꯒꯦ, ꯃꯇꯝꯁꯨ ꯂꯩꯇꯕꯅꯤꯅ꯫ ꯑꯣꯀꯦ꯫ ꯃꯣꯏ ꯔꯤꯖꯥꯏꯟ ꯇꯧꯕ ꯇꯧꯗꯕ ꯍꯥꯏꯕꯁꯤ ꯃꯣꯏ ꯄꯣꯂꯤꯇꯤꯀꯦꯜꯒꯤ ꯗꯤꯃꯥꯟꯗ MLA ꯌꯥꯝ ꯗꯔꯀꯥꯔ ꯑꯣꯏ꯫ ꯌꯦꯁ꯫ MLA ꯌꯥꯝ ꯗꯔꯀꯥꯔ ꯑꯣꯏ ꯍꯥꯏꯔꯒ MLA ꯊꯥꯗꯣꯛꯑꯣ ꯍꯥꯏꯔꯦ꯫ ꯑꯗꯨ ꯃꯤꯆꯝ ꯑꯣꯏꯅ ꯗꯤꯃꯥꯟ ꯇꯧꯁꯤ ꯍꯥꯏꯕꯅꯤ ꯃꯣꯏꯅ ꯈꯜꯂꯤꯁꯦ꯫ ꯃꯣꯏꯅ ꯍꯥꯏꯕꯅ ꯀꯟꯇ꯭ꯔꯗꯤꯛ ꯇꯧꯗ꯭ꯔꯕ꯫ ꯄꯣꯂꯤꯇꯤꯀꯦꯜ ꯗꯤꯃꯥꯟꯗ MLAꯁꯤ ꯌꯥꯝ ꯗꯔꯀꯥꯔ ꯑꯣꯏꯌꯦꯕ꯫ ꯑꯗꯨ ꯑꯣꯏꯔꯗꯤ ꯗꯔꯀꯥꯔ ꯑꯣꯏꯕ ꯃꯤꯕꯨ ꯔꯤꯖꯥꯏꯟ ꯇꯧꯔꯣ ꯍꯥꯏꯔꯦ꯫ ꯑꯗꯨ ꯔꯤꯖꯥꯏꯟ ꯇꯧꯊꯣꯛꯈ꯭ꯔꯁꯦꯕ꯫ ꯃꯤꯆꯝ ꯑꯣꯏꯅ ꯊꯦꯡꯅꯕꯒ MLA ꯊꯦꯡꯅꯕꯒ ꯀꯔꯤ ꯗꯤꯐ꯭ꯔꯦꯟꯁ ꯂꯩꯒꯦꯕ? ꯃꯣꯏꯒꯤ ꯏꯝꯄꯣꯔꯇꯦꯟ ꯍꯥꯏꯗꯣꯛꯂꯣꯏ, ꯍꯥꯏꯗꯣꯛꯑꯣꯏ꯫ ꯑꯗꯨꯕꯨ ꯏꯝꯄꯣꯔꯇꯦꯟꯁꯇꯣ ꯍꯥꯏꯕ ꯋꯥꯅꯤꯗ, ꯃꯣꯏꯅ ꯈꯜꯂꯤꯕꯗꯣ, ꯃꯣꯏꯅ ꯈꯔ ꯍꯥꯏꯔꯤꯕꯗꯣ ꯀꯟꯇ꯭ꯔꯥꯁ ꯇꯧꯋꯦ꯫ ꯑꯗꯨꯅ ꯃꯁꯤꯗ ꯑꯩꯈꯣꯏꯅ ꯌꯥꯝꯅ ꯀꯨꯏꯅ ꯈꯟꯅꯕꯒꯤ ꯑꯥꯔꯊꯗꯤ ꯊꯣꯛꯇꯦ꯫ ꯑꯗꯨꯕꯨ ꯑꯩꯅ ꯍꯥꯏꯅꯤꯡꯕꯗꯤ, ꯂꯥꯁ ꯄꯣꯏꯟꯗ ꯑꯩ ꯍꯥꯏꯅꯤꯡꯕꯗꯤ, ꯑꯩꯈꯣꯏ ꯀꯩ ꯀꯩ ꯑꯣꯏꯔꯁꯨ ꯑꯩꯈꯣꯏ ꯃꯅꯤꯄꯨꯔꯁꯦ ꯂꯩꯃꯤꯟꯅꯔꯤꯕ ꯑꯩꯈꯣꯏ ꯖꯥꯇꯤ ꯇꯣꯉꯥꯟ ꯇꯣꯉꯥꯟꯕ ꯌꯥꯝꯃꯤ꯫ ꯑꯗꯨꯕꯨ ꯃꯅꯤꯄꯨꯔꯒꯤ ꯑꯄꯨꯟꯕꯒꯤ ꯌꯦꯡꯉꯒ ꯉꯥꯡꯂꯛꯄ ꯃꯇꯝꯗꯗꯤ ꯍꯧꯖꯤꯛ ꯃꯇꯝꯁꯤꯗ ꯌꯥꯝ ꯁꯤꯆꯨꯋꯦꯁꯟꯁꯤ ꯌꯥꯗ꯭ꯔꯦ, ꯌꯥꯝꯅ ꯀ꯭ꯔꯤꯇꯤꯀꯦꯜ ꯑꯣꯏꯔꯦ, ꯂꯩꯔꯤꯕ ꯀꯩꯅꯣꯁꯤ, ꯏꯁꯨꯁꯤ ꯌꯥꯝꯅ ꯀꯩꯅꯣ ꯇꯧꯔꯦ꯫ ꯑꯗꯨ ꯑꯣꯏꯔꯒꯗꯤ ꯑꯩꯈꯣꯏꯅ ꯈꯔ ꯍꯥꯏꯒꯗꯕ, ꯑꯩꯒꯤ ꯀꯝꯃ꯭ꯌꯨꯅꯤꯇꯤ ꯏꯟꯇꯔꯦꯁꯇ ꯈꯛꯇ, ꯑꯩ ꯀꯝꯃ꯭ꯌꯨꯅꯤꯇꯤ ꯀꯟꯗꯕ ꯌꯥꯗꯦ, ꯑꯩꯅ ꯀꯝꯃ꯭ꯌꯨꯅꯤꯇꯤ ꯀꯟꯗꯕ ꯌꯥꯗꯦꯅ ꯑꯇꯣꯞ ꯑꯇꯣꯞꯄꯅ, ꯅꯥꯒꯥꯅꯁꯨ ꯑꯩꯒꯤ ꯀꯝꯃ꯭ꯌꯨꯅꯤꯇꯤꯁꯤ ꯀꯟꯗꯕ ꯌꯥꯗꯦ, ꯑꯗꯨ ꯀꯨꯀꯤꯅꯁꯨ ꯀꯨꯀꯤꯒꯤ ꯀꯝꯃ꯭ꯌꯨꯅꯤꯇꯤ ꯀꯟꯗꯕ ꯌꯥꯗꯦ, ꯑꯗꯨ ꯄꯥꯉꯜꯅꯁꯨ ꯄꯥꯉꯜꯒꯤ ꯀꯝꯃ꯭ꯌꯨꯅꯤꯇꯤ ꯀꯟꯗꯕ ꯌꯥꯗꯦ, ꯃꯤꯇꯩꯁꯨ ꯃꯤꯇꯩꯒꯤ ꯀꯝꯃ꯭ꯌꯨꯅꯤꯇꯤ ꯀꯟꯗꯕ ꯌꯥꯗꯦ ꯍꯥꯏꯕ ꯋꯥꯈꯜꯂꯣꯟꯗ ꯈꯛꯇ ꯀꯣꯛ ꯊꯥꯗꯅꯔꯒꯗꯤ ꯃꯅꯤꯄꯨꯔꯁꯤ ꯑꯄꯨꯟꯕꯒꯤ ꯃꯅꯤꯄꯨꯔ ꯍꯥꯏꯕꯗꯨꯗꯤ ꯑꯣꯏꯔꯣꯏꯕ꯫ ꯃꯁꯤ ꯑꯄꯨꯟꯕꯒꯤ ꯃꯅꯤꯄꯨꯔ ꯑꯣꯏꯒꯦ ꯍꯥꯏꯔꯒꯗꯤ ꯍꯥꯏꯔꯤꯕ ꯅꯥꯒꯥꯒꯤ ꯋꯥꯈꯜꯂꯣꯟꯁꯤ ꯀꯨꯀꯤꯅ ꯐꯖꯅ ꯈꯪꯕ ꯇꯥꯕꯅꯤ, ꯀꯨꯀꯤꯅꯁꯨ ꯅꯥꯒꯥꯒꯤ ꯈꯪꯕ ꯇꯥꯕꯅꯤ꯫ ꯑꯗꯣ ꯃꯁꯤꯒꯨꯝꯕ ꯂꯥꯛꯄ ꯃꯇꯝꯗ ꯃꯩꯇꯩꯁꯨ ꯄꯥꯉꯜꯒꯤ ꯋꯥꯈꯜꯂꯣꯟ ꯐꯖꯅ ꯈꯪꯒꯗꯕꯅꯤ, ꯑꯗꯨ ꯄꯥꯉꯜꯅꯁꯨ ꯃꯩꯇꯩꯒꯤ ꯋꯥꯈꯜꯂꯣꯟ ꯈꯪꯒꯗꯕꯅꯤ꯫ ꯍꯥꯏꯔꯤꯕ ꯄꯥꯉꯜꯒ ꯃꯩꯇꯩꯁꯨ ꯀꯨꯀꯤ ꯃꯩꯇꯩꯒꯤ ꯋꯥꯈꯜꯂꯣꯟꯁꯤ ꯀꯔꯤ ꯂꯩꯒꯦꯅ ꯃꯁꯤꯃꯛ ꯐꯥꯎꯗꯣꯛꯅꯔꯒ ꯈꯪꯅꯔꯀꯥꯟꯗ ꯈꯛꯇꯗ ꯑꯩꯈꯣꯏ ꯏꯪ ꯇꯞꯄꯗꯨ ꯂꯩꯅꯦꯕ꯫ ꯅꯠꯇꯕꯤꯗ ꯑꯩꯒꯤ ꯁꯨꯝ ꯑꯩꯅ ꯑꯩꯒꯤ ꯖꯥꯠꯇꯤ ꯃꯨꯠꯄ ꯌꯥꯔꯣꯏ, ꯃꯤꯒꯤ ꯖꯥꯠ ꯃꯨꯠꯂꯁꯨ ꯑꯩꯒꯤ ꯖꯥꯠ ꯃꯨꯠꯄ ꯌꯥꯔꯣꯏ ꯍꯥꯏꯕꯒꯤ ꯋꯥꯈꯜꯂꯣꯟꯗꯨ ꯈꯛꯇ ꯆꯠꯈ꯭ꯔꯗꯤ ꯑꯄꯨꯟꯕꯒꯤ ꯋꯥ ꯅꯠꯇꯕ, ꯑꯄꯨꯟꯕꯒꯤ ꯀꯝꯃ꯭ꯌꯨꯅꯤꯇꯤꯁꯤꯡ ꯂꯩꯔꯤꯕꯒꯤ ꯅꯠꯇꯕ, ꯑꯁꯤꯗ ꯅꯠꯇꯕꯤꯗ ꯇꯣꯉꯥꯟ ꯇꯣꯉꯥꯟꯕ ꯋꯥꯈꯜꯂꯣꯟꯒꯤ ꯍꯧꯖꯤꯛ ꯑꯃ ꯉꯥꯡꯉꯨꯔꯦ ꯑꯩꯈꯣꯏꯒꯤ, ꯑꯃ ꯍꯥꯏꯔꯦ ꯑꯩꯈꯣꯏꯒꯤ ꯍꯥꯏꯕ ꯋꯥꯈꯜꯂꯣꯟꯗ ꯂꯩꯔꯤ ꯐꯥꯎꯁꯤꯗꯤ ꯃꯅꯤꯄꯨꯔꯗ ꯄꯤꯁꯁꯤ ꯂꯥꯛꯄ ꯉꯝꯃꯣꯏ꯫ ꯑꯗꯨꯒ ꯑꯐꯕ ꯃꯅꯤꯄꯨꯔꯁꯨ ꯑꯣꯏꯔꯣꯏ꯫ ꯃꯁꯤ ꯈꯜꯂꯤ ꯐꯥꯎ, ꯑꯩꯒꯤ ꯀꯝꯃ꯭ꯌꯨꯅꯤꯇꯤ ꯈꯛꯀꯤ ꯈꯜꯂꯤ ꯐꯥꯎꯁꯤꯗꯤ ꯃꯅꯤꯄꯨꯔꯗ ꯏꯔꯥꯡ ꯍꯥꯏꯕꯁꯤꯗꯤ ꯑꯗꯨꯝ ꯂꯩꯈꯤꯅꯤ꯫ ꯑꯃ ꯅꯠꯇ꯭ꯔꯒ ꯑꯃ, ꯑꯃ ꯅꯠꯇ꯭ꯔꯒ ꯑꯃ ꯑꯗꯨꯝ ꯊꯣꯛꯈꯤꯒꯅꯤ꯫ ꯑꯗꯨꯅ ꯃꯁꯤꯒꯨꯝꯕ ꯄꯨꯝꯅꯃꯛ ꯑꯁꯤ ꯊꯥꯗꯣꯛꯄ ꯑꯃ ꯆꯪꯉꯦꯕꯀꯣ꯫ ꯑꯄꯨꯟꯕ ꯃꯅꯤꯄꯨꯔ ꯂꯩꯔꯒ ꯌꯥꯝ ꯅꯨꯡꯁꯤ ꯆꯥꯟꯅꯅ ꯂꯩꯔꯒ ꯑꯩꯈꯣꯏ ꯇꯨꯡꯒꯤ ꯐ꯭ꯌꯨꯆꯔꯒꯤ ꯑꯐꯕ ꯁ꯭ꯇꯦꯠ ꯑꯃ, ꯁ꯭ꯇꯦꯠ, ꯂꯩꯕꯥꯛ ꯑꯃ ꯑꯣꯏꯍꯟꯁꯤ꯫ ꯑꯗꯨꯒ ꯂꯩꯔꯤꯕ ꯄꯨꯝꯅꯃꯛꯁꯤ ꯏꯪ ꯇꯞꯅ ꯂꯩꯍꯜꯂꯒ ꯑꯃꯒꯤ ꯑꯃꯒꯤ ꯋꯥꯈꯜꯂꯣꯟꯗꯨ, ꯃꯥꯒꯤ ꯃꯥꯒꯤ ꯋꯥꯈꯜꯂꯣꯟ ꯃꯌꯥꯝꯁꯤ ꯀꯣꯑꯣꯄꯔꯦꯠ ꯇꯧꯅꯔꯒ, ꯑꯩꯈꯣꯏꯅ ꯀꯩ ꯆꯤꯡꯗ ꯂꯩꯔꯤꯕ ꯇ꯭ꯔꯥꯏꯕꯦꯜꯁꯤꯡꯁꯤꯅ ꯚꯦꯂꯤꯗ ꯂꯩꯔꯤꯕꯁꯤꯡꯁꯤꯕꯨ ꯀꯃꯥꯏꯅ ꯇꯧꯔꯒ ꯃꯣꯏꯁꯤꯕꯨ ꯃꯇꯦꯡ ꯇꯧꯁꯤꯒꯦ, ꯚꯦꯂꯤ ꯂꯩꯕꯁꯤꯡꯁꯨ ꯆꯤꯡꯗ ꯂꯩꯔꯤꯕ ꯇ꯭ꯔꯥꯏꯕꯦꯜꯁꯤꯡꯁꯤ ꯀꯃꯥꯏꯅ ꯃꯇꯦꯡ ꯇꯧꯁꯤꯒꯦ ꯍꯥꯏꯅ ꯈꯟꯅꯔꯒ ꯃꯇꯝ ꯈꯛꯇꯗ ꯍꯥꯏꯔꯤꯕ ꯏꯁꯨꯁꯤ ꯀꯔꯤꯁꯨ ꯊꯣꯛꯑꯣꯏ꯫ ꯁꯦꯄꯔꯦꯠ ꯑꯣꯏꯁꯨ ꯄꯥꯝꯃꯣꯏ꯫ ꯑꯗꯨꯒ ꯑꯩꯈꯣꯏ ꯌꯨꯅꯤꯌꯟ ꯇꯦꯔꯤꯇꯣꯔꯤ ꯇꯣꯉꯥꯟꯅ ꯈꯔꯒꯦ, ꯃꯅꯤꯄꯨꯔꯗꯒꯤ ꯇꯣꯉꯥꯟ ꯆꯠꯈ꯭ꯔꯒꯦ ꯍꯥꯏꯁꯨ ꯑꯃꯐꯥꯎ ꯊꯣꯛꯑꯣꯏꯕ꯫ ꯑꯗꯨꯕꯨ ꯃꯣꯠ ꯗꯤꯐ꯭ꯔꯦꯟꯁ ꯂꯩꯔꯒꯗꯤ ꯑꯩ ꯈꯛ ꯍꯥꯏꯔꯗꯤ, ꯑꯩ ꯈꯛ ꯍꯥꯏꯔꯗꯤ ꯂꯣꯏꯅꯃꯛ ꯇꯣꯉꯥꯟ ꯇꯣꯉꯥꯟꯅ ꯊꯣꯛꯑꯅꯤ ꯍꯥꯏꯕꯁꯦ ꯑꯩ ꯂꯥꯁꯇ ꯍꯥꯏꯔꯝꯃꯒꯦ꯫ ꯑꯣꯀꯦ꯫ ꯑꯩꯒꯤ ꯍꯥꯏꯕ ꯋꯥꯈꯜꯂꯣꯟꯁꯦ ꯊꯥꯗꯣꯛꯑꯀꯥꯟꯗ ꯑꯩꯈꯣꯏ ꯑꯄꯨꯟꯕꯅꯤ, ꯑꯥꯏꯗꯤꯌꯥ ꯑꯣꯐ